ꯀꯨꯀꯤꯁꯦ ꯃꯄꯥꯟ ꯂꯝꯗꯒꯤ ꯂꯥꯛꯑꯦ, ꯑꯗꯨ ꯑꯗꯥ ꯍꯥꯏꯌꯦ, ꯑꯃꯔꯛꯇ ꯊꯨꯀꯣꯛ ꯇꯥꯡꯅ ꯉꯥꯡꯕ ꯈꯨꯗꯤꯡꯃꯛꯇ ꯏꯂꯤꯒꯦꯜ ꯃꯥꯏꯒ꯭ꯔꯦꯟꯠꯁ ꯑꯗꯨ ꯑꯗꯥ ꯍꯥꯏꯌꯦ, ꯃꯐꯝ ꯑꯃꯗ ꯃꯣꯏꯅ ꯍꯧꯕ ꯅꯠꯇꯦ, ꯑꯗꯨ ꯑꯗꯥ ꯍꯥꯏꯌꯦ꯫ ꯑꯁꯦꯡꯕ ꯂꯥꯟꯕꯨꯗꯤ ꯂꯣꯏꯔꯣꯏꯅꯦ, ꯀꯩꯒꯤ ꯍꯥꯏꯔꯗꯤ ꯅꯣꯏ ꯊꯨꯀꯣꯛꯇꯥꯡꯒꯤ ꯁꯦꯟ ꯇꯥꯟꯐꯝꯁꯤ ꯐ꯭ꯔꯤ ꯑꯣꯏꯔꯦꯕ꯫ ꯍꯧꯖꯤꯛ ꯃꯥ ꯌꯦꯡꯉꯣ, ꯐꯟ ꯂꯥꯛꯄꯈꯩꯁꯤ ꯇꯪꯈꯥꯏꯁꯤ ꯃꯥꯅ ꯊꯨꯗ ꯉꯥꯎꯕꯒꯤ ꯑꯣꯂꯤꯁ ꯃꯆꯟꯅꯨꯄꯤ ꯍꯣꯏꯅ ꯈꯔ ꯈꯔ ꯁꯦꯟ ꯈꯥꯏꯕꯤ, ꯃꯊꯨ ꯅꯥꯔꯦ꯫ ꯑꯇꯩꯗꯤ ꯅꯣꯡꯃꯩ ꯃꯔꯨ ꯂꯧꯔꯒ UNLF ꯀꯔꯤ ꯀꯔꯥ ꯗ꯭ꯔꯒ ꯑꯦꯗꯤꯛ ꯀꯥꯡꯕꯨ ꯀꯣꯃꯥꯟꯗꯣ ꯑꯩꯈꯣꯏ ꯄꯤꯔꯒ ꯑꯩꯈꯣꯏꯗ ꯂꯥꯟ ꯇꯥꯔꯛꯏꯕ꯫ ꯏꯁꯦ CM Biren, ये मणिपुर लोग का रेपिस्ट लायर कमेटी लोग का CM से क्या कर रहा है? ये बिहाइंड the scene में ये CM ने आर्मर, ये क्या, एमो, गन का गोली मारने के लिए उसका, मणिपुर का, उस लोग का मणिपुर स्टेट का रिलीफ फंड सब कैश में पैकेज ले लिया और बंदूक ले लिया और एमओ भी ले लिया और हम लोग सिविलियंस लोग मारने के लिए इस काम चल रहा है। ये तो लठुआ आदमी है। ꯊꯣꯅꯥꯛꯇꯦ, ꯊꯨꯃꯣꯠꯆꯩ, ꯁꯛꯊꯨ ꯅꯪ꯫ ꯑꯁꯦ, ꯅꯪꯗꯤ ꯀꯩꯁꯨ ꯅꯠꯇꯦ, ꯖꯦꯔꯣ ꯈꯤꯇꯪꯒ ꯇꯤꯜꯗꯨꯜ ꯕꯤꯂꯤꯌꯟꯅꯦꯕ, ꯈꯪꯉꯕ? ꯕꯤꯂꯤꯌꯟꯁꯨ ꯍꯥꯏꯌꯣ, ꯕꯤꯂꯤꯌꯟ ꯍꯥꯏꯒꯦꯕ꯫ ꯍꯥꯎ ꯎꯅꯤꯡꯕ ꯃꯇꯝꯗ ꯍꯥꯎꯒꯤ ꯃꯥꯏ ꯌꯦꯡꯉꯒ, "ꯑꯩꯈꯣꯏ ꯏꯆꯤꯟ ꯏꯅꯥꯎꯅꯦ"꯫ ꯑꯩꯁ, ꯅꯣꯏ ꯀꯨꯀꯤ ꯅꯠꯇꯕ ꯆꯤꯡꯗ ꯑꯇꯣꯞꯄ ꯖꯥꯇꯤ, ꯀꯝꯃ꯭ꯌꯨꯅꯤꯇꯤ, ꯀꯨꯀꯤ ꯅꯠꯇꯕ, ꯑꯁꯦ ꯀꯆꯥ ꯅꯥꯒꯥ, ꯇꯥꯡꯈꯨꯜ ꯀꯥꯡꯕꯨꯗ ꯃꯇꯦꯡ ꯑꯗꯨꯝ ꯅꯤꯔꯒ ꯅꯣꯏ ꯏꯀꯥꯏꯗ꯭ꯔꯣ? ꯃꯣꯏꯅ ꯑꯩꯈꯣꯏ ꯂꯥꯟꯁꯨ ꯂꯩꯌꯦ ꯋꯥꯗꯦ ꯍꯥꯏꯌꯦ, ꯅꯣꯏ ꯃꯩꯇꯩ ꯏꯀꯥꯏꯗ꯭ꯔꯣ? ꯆꯍꯤ 2ꯁꯨ ꯐꯥꯖꯤꯜꯂꯛꯇ꯭ꯔꯤ, ꯅꯣꯏꯅ ꯑꯗꯨꯝ ꯋꯥꯔꯦ ꯍꯥꯏꯕꯗꯨ ꯏꯀꯥꯏꯗ꯭ꯔꯣ? ꯅꯨꯄꯥ ꯑꯣꯏꯔꯗꯤ ꯃꯤꯒꯤ ꯃꯇꯦꯡ ꯅꯤꯗꯕꯤꯗ ꯊꯧꯅꯥꯗꯨ ꯎꯠꯂꯒ ꯐꯥꯏꯠ ꯇꯧꯋꯣꯗꯅ꯫